ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯊꯥꯁꯤꯗꯒꯤ ꯄꯨꯔꯅꯤꯃꯥ ꯇꯔꯦꯠꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯏꯕꯦꯆꯥꯁꯨ ꯂꯥꯛꯇꯨꯅ ꯍꯥꯟꯅꯗꯧꯅ ꯊꯕꯛ ꯏꯪꯈꯥꯡ ꯁꯨꯕ ꯍꯧꯔꯦ꯫ ꯃꯥ ꯂꯥꯛꯄꯗꯒꯤ ꯍꯦꯂꯦꯅꯥꯗꯨ ꯍꯥꯟꯅꯒꯤ ꯍꯥꯃꯨ ꯍꯥꯃꯨ ꯑꯃꯨꯛ ꯂꯩꯈ꯭ꯔꯦ꯫ ꯃꯀꯨ ꯏꯕꯨꯡꯉꯣ ꯀꯅꯟ ꯀꯨꯃꯥꯔꯗꯤ ꯃꯃꯤꯠ ꯅꯥꯕꯅ ꯂꯣꯏꯔꯕꯅꯤ꯫ ꯃꯥꯅ ꯍꯦꯛ ꯍꯥꯏꯔꯨꯕꯁꯨ ꯐꯖꯗ, ꯃꯥꯒꯤ ꯅꯨꯄꯤꯗ ꯈꯔ ꯉꯥꯡꯉꯨ ꯍꯥꯏꯔꯁꯨ ꯃꯃꯧꯗ ꯍꯦꯛꯇ ꯀꯟꯈꯠꯂꯛꯏ꯫ ꯃꯆꯥꯅꯨꯄꯥꯗ ꯍꯥꯏꯔ ꯌꯦꯡꯉꯤ, ꯀꯩꯁꯨ ꯀꯥꯟꯅꯕ ꯐꯪꯗ꯭ꯔꯦ꯫ ꯀꯅꯟ ꯀꯨꯃꯥꯔꯗꯨ ꯃꯥꯡꯒꯣꯜꯗ ꯄꯥꯎꯆꯦ ꯄꯥꯔꯤ꯫ ꯍꯦꯃꯥꯕꯇꯤꯁꯨ ꯆꯥ ꯒ꯭ꯂꯥꯁ ꯑꯅꯤ ꯄꯥꯏꯗꯨꯅ ꯊꯣꯔꯛꯂꯒ ꯃꯄꯨꯔꯣꯏꯕꯗ ꯑꯃ ꯄꯤꯗꯨꯅ ꯃꯥꯁꯨ ꯐꯝꯊꯔꯛꯏ꯫ ꯀꯅꯟ ꯀꯨꯃꯥꯔꯁꯨ ꯃꯃꯧ ꯐꯖꯕꯒꯤ ꯋꯥ ꯉꯥꯡꯕ ꯍꯧꯔꯛꯏ꯫ ꯈꯔꯗ ꯐꯔꯁꯨ ꯍꯥꯏꯅ ꯉꯥꯡꯕꯅꯤ, ꯃꯥꯅ ꯗꯨꯛ ꯐꯠꯇꯕꯒꯤ ꯉꯥꯡꯕꯗꯤ ꯅꯠꯇꯦ꯫ ꯁꯤꯗ ꯑꯩꯅ ꯅꯃꯧꯁꯤ ꯈꯔ ꯁꯦꯝꯗꯣꯛ ꯍꯥꯏꯕꯁꯤ ꯅꯪ ꯌꯥꯔꯔꯣꯏꯗ꯭ꯔꯥ? ꯈꯪꯗ꯭ꯔꯦꯗ, ꯑꯩꯁꯨ ꯐꯅ ꯐꯕ ꯑꯣꯏꯅ ꯅꯤꯡꯕꯅꯤ꯫ ꯅꯪꯕꯨ ꯌꯥꯝ ꯐꯩ ꯈꯣꯠꯂꯤꯅ ꯍꯥꯏꯈꯤꯕꯗꯥꯏꯅꯦ? ꯑꯩꯅ ꯈꯟꯅꯔꯒ ꯇꯧꯁꯤ ꯍꯥꯏꯕꯗ ꯇꯥꯗꯕ ꯃꯈꯩ ꯍꯥꯊꯨ ꯍꯥꯊꯨ ꯅꯪꯅ ꯆꯠꯂꯨꯒ ꯍꯥꯏꯔꯨꯔꯕ ꯅꯠꯇ꯭ꯔꯣ? ꯅꯆꯥꯅꯨꯄꯥ ꯐꯪꯉꯤ, ꯅꯨꯄꯤꯁꯤ ꯀꯅꯥꯅꯣ ꯀꯔꯤꯅꯣ ꯊꯤꯒꯠꯇꯦ꯫ ꯏꯃꯥꯅ ꯍꯥꯏꯅꯔꯕꯅꯤꯗꯣ ꯍꯥꯏꯗꯅ ꯍꯦꯛꯇ ꯂꯨꯍꯣꯡꯕꯁꯤ ꯌꯥꯈꯤꯕ꯫ ꯑꯗꯨꯕꯨꯗꯤ ꯑꯩꯒꯤ ꯏꯆꯥꯅꯤꯗꯅ꯫ ꯍꯣꯏꯅꯦ, ꯂꯩꯕꯥꯛꯀꯤ ꯑꯆꯧꯕ ꯊꯧꯒꯥꯏ ꯄꯨꯔꯤꯕ ꯉꯥꯛꯇꯅꯤ ꯅꯃꯥ ꯅꯆꯥꯁꯤ꯫ ꯑꯗꯨꯕꯨ ꯃꯃꯥ ꯉꯥꯎꯕꯤ ꯑꯄꯪꯕꯤꯒꯤ ꯏꯗꯣ ꯑꯗꯨꯝ ꯂꯧꯕ ꯇꯥꯕꯅꯤ꯫ ꯍꯦ ꯔꯥꯃꯣꯏ ꯁꯝꯈ꯭ꯌꯥ, ꯑꯩꯕꯨ ꯉꯥꯎꯕꯤ ꯑꯄꯪꯕꯤ ꯀꯥꯏꯅꯒ ꯅꯠꯇꯦꯅꯦ, ꯀꯌꯥꯝ ꯐꯠꯇ꯭ꯔꯒꯦ ꯃꯧꯁꯤꯕꯣ? ꯏꯃꯨꯡꯒꯤ ꯊꯕꯛ ꯏꯪꯈꯥꯡ ꯌꯥꯎꯖꯗꯦ ꯍꯥꯏꯕ ꯈꯪꯅꯤ, ꯑꯇꯩ ꯑꯀꯥꯏꯕꯗꯤ ꯇꯧꯕ ꯅꯠꯇꯦꯗꯅ꯫ ꯉꯁꯤꯅꯦ, ꯃꯧ ꯍꯥꯏꯕ ꯆꯠꯂꯨꯕ ꯃꯤ ꯑꯣꯏꯅ ꯌꯩꯊꯔꯛꯀꯅꯤꯀꯣ꯫ ꯀꯩꯅꯣꯗ ꯃꯣꯏ ꯁꯝꯈ꯭ꯌꯥ? ꯃꯣꯏ ꯁꯝꯈ꯭ꯌꯥꯅ ꯃꯧꯗ ꯑꯁꯨꯛ ꯌꯥꯝ ꯌꯦꯡꯁꯤꯜꯂꯤꯁꯤꯕꯣ? ꯍꯩ, ꯃꯤꯅ ꯇꯥꯔꯒ ꯚꯥꯞ ꯐꯠꯇꯅ ꯈꯟꯈꯤꯅꯤꯅꯦ ꯍꯩ꯫ ꯑꯩꯅꯗꯤ ꯏꯃꯧꯅꯤ ꯐꯍꯟꯅꯤꯡꯗꯅ ꯍꯥꯏꯔꯤꯕꯅꯤ꯫ ꯏꯁꯨꯡ ꯏꯃꯥꯟꯅꯕꯒꯤ ꯃꯃꯧꯁꯤꯡꯗꯨ ꯎꯔꯒ ꯀꯜꯂꯛꯏꯕꯅꯤꯅꯦ꯫ ꯑꯩꯈꯣꯏ ꯏꯃꯧꯁꯦ ꯀꯩꯁꯨ ꯃꯣꯏꯗꯒꯤ ꯇꯥꯗꯦ꯫ ꯃꯁꯛꯇ, ꯃꯔꯜꯗ, ꯃꯊꯨꯝꯗ꯫ ꯄꯩꯁꯥꯅ ꯌꯥꯗꯕ ꯃꯇꯥꯡ ꯂꯥꯛꯄꯅꯤꯀꯣ ꯁꯤꯖꯥ꯫ ꯄꯩꯁꯥꯅ ꯉꯝꯗꯕ ꯀꯔꯤꯕꯨ ꯂꯩꯔꯤꯒꯦ ꯍꯧꯖꯤꯛꯀꯤ ꯃꯇꯝꯗꯕꯣ, ꯃꯣꯏ ꯁꯝꯈ꯭ꯌꯥ? ꯀꯅꯟ ꯀꯨꯃꯥꯔꯗꯣ ꯍꯟꯗꯛꯇꯤ ꯈꯔ ꯐꯤꯡꯅ ꯃꯃꯥ, ꯅꯪ ꯏꯃꯨꯡꯗ ꯆꯪꯈ꯭ꯔꯣ ꯆꯠꯂꯣ꯫ ꯅꯠꯇ꯭ꯔꯕꯗꯤ ꯍꯅꯨꯊꯪꯁꯤꯗ ꯑꯩꯅ ꯐꯨꯊꯔꯛꯄ ꯇꯥꯔꯦ ꯅꯪ꯫" ꯍꯦꯃꯥꯕꯇꯤꯁꯨ ꯐꯦꯠ ꯂꯥꯎꯔꯝꯂꯒ ꯆꯪꯈ꯭ꯔꯦ꯫ ꯃꯄꯨꯔꯣꯏꯕꯕꯨꯗꯤ ꯀꯤꯅ ꯆꯠꯆꯕꯅꯤ꯫ ꯋꯥꯈꯜꯗꯨꯗꯁꯨ ꯈꯜꯂꯤ, "ꯃꯁꯤ ꯃꯧꯁꯤꯒꯤ ꯍꯥꯀꯟꯗꯅꯦ ꯑꯩ ꯁꯤꯐꯝ ꯅꯐꯝ ꯈꯪꯗꯅ ꯁꯤꯕ ꯇꯥꯔꯤꯕꯅꯤ꯫ ꯑꯩꯅ ꯃꯤꯃꯥꯡ ꯊꯣꯛꯅ ꯉꯥꯡꯅꯕ ꯇꯟꯕꯒꯤ ꯇꯨꯃꯤꯟ ꯂꯩꯁꯤꯟꯕꯅꯤ꯫ ꯌꯥꯝ ꯐꯔꯣꯏꯗꯧꯔꯤ꯫" ꯋꯥꯈꯜ ꯈꯟꯅ ꯈꯟꯅ ꯃꯉꯧꯒꯤ ꯀꯥꯗ ꯆꯪꯂꯛꯂꯤ꯫ "ꯏꯕꯦꯝꯃ, ꯍꯧꯒꯠꯂꯣꯅꯦꯍꯦ, ꯄꯨꯡꯁꯦ ꯊꯦꯡꯉꯦ꯫" ꯍꯦꯂꯦꯅꯥꯁꯨ ꯏꯇꯟ ꯇꯟꯅ ꯈꯨꯝꯂꯛꯏ꯫ "ꯏꯃꯥꯁꯦ, ꯉꯥꯛꯇꯪꯒ ꯇꯨꯝꯈꯤꯒꯦ꯫" "ꯍꯥꯏ, ꯅꯄꯥꯕꯨꯡꯁꯦ ꯌꯥꯝ ꯁꯥꯎꯔꯕꯅꯤꯀꯣ꯫ ꯅꯣꯡꯃ ꯏꯕꯥꯅꯤꯒꯤ ꯅꯨꯃꯤꯠ ꯁꯨꯕ ꯁꯣꯏꯗꯦ꯫ ꯍꯧꯒꯠꯂꯣ, ꯍꯧꯒꯠꯂꯣ꯫" ꯍꯦꯂꯦꯅꯥꯗꯨ ꯃꯤ ꯎꯁꯤꯠꯇꯕꯒꯤ ꯀꯔꯦꯝꯅꯅ ꯉꯥꯡꯕꯗꯧꯅ ꯉꯥꯡꯂꯛꯂꯤ꯫ "ꯍꯅꯨꯕ ꯃꯥꯅ ꯀꯩꯗꯧ ꯉꯝꯗꯧꯔꯤꯒꯦ? ꯃꯋꯥ ꯂꯧꯗꯦ꯫" ꯋꯥꯉꯥꯡꯗꯨꯗ ꯍꯦꯃꯥꯕꯇꯤꯗꯣ ꯁꯥꯎꯒꯠꯂꯛꯏ꯫ "ꯍꯩ, ꯀꯔꯤ ꯋꯥꯉꯥꯡ ꯁꯉꯥꯡꯅꯤꯒꯦ ꯑꯗꯨꯗꯤ? ꯐꯔꯁꯨ ꯐꯠꯇ꯭ꯔꯁꯨ ꯅꯀꯨꯅꯤꯅꯦ꯫ ꯈꯖꯤꯛꯇ ꯐꯥꯎꯕ ꯕꯦꯕꯥꯔ ꯊꯝꯗꯕ꯫" "ꯏꯃꯥꯁꯤꯁꯨꯅꯤ, ꯁꯨꯃꯥꯏꯅ ꯁꯨꯝ ꯅꯨꯡꯉꯥꯏꯅ ꯂꯩꯍꯜꯂꯣꯏꯗꯕ ꯑꯣꯏꯔꯒꯗꯤ ꯑꯩꯕꯨ ꯀꯔꯤꯒꯤ ꯍꯥꯏꯕ ꯂꯥꯛꯄꯤꯔꯤꯅꯣ? ꯃꯇꯝꯗꯨꯗ ꯏꯃꯥꯁꯤꯅ ꯍꯥꯏꯕ ꯂꯥꯛꯈꯤꯕꯗꯣ ꯃꯤꯅꯥꯏ ꯅꯠꯇꯦ, ꯏꯃꯧ ꯑꯣꯏꯖꯒꯦꯅ ꯂꯥꯛꯈꯤꯕꯅꯤ꯫" ꯆꯤꯡꯁꯥꯡ ꯉꯥꯟꯕ ꯆꯠꯊꯣꯛꯂꯨꯕꯒꯤ ꯍꯟꯖꯤꯜꯂꯛꯄꯗ ꯑꯀꯣꯟꯕꯒꯤ ꯍꯦꯂꯦꯅꯥꯒꯤ ꯋꯥꯍꯩꯗꯨ ꯇꯥꯍꯧꯔꯦ꯫ ꯐꯠ ꯆꯪꯁꯤꯜꯂꯛꯂꯒ ꯁꯥꯎꯅ ꯍꯦꯂꯦꯅꯥꯕꯨ ꯐꯨꯗꯕ ꯍꯧꯔꯛꯂꯦ꯫ "ꯑꯩꯅ ꯑꯗꯨꯒꯨꯝꯕ ꯋꯥꯉꯥꯡ ꯁꯉꯥꯡꯗꯨ ꯃꯇꯨꯡ ꯉꯥꯡꯒꯅꯨ ꯍꯥꯏꯈꯤꯕ ꯅꯠꯇ꯭ꯔꯣ? ꯑꯩꯉꯣꯟꯗ ꯍꯥꯏꯕꯗꯒꯤ ꯍꯦꯟꯗꯣꯛꯇꯅ ꯑꯩꯕꯨ ꯄꯣꯛꯄ ꯏꯃꯥꯗ ꯐꯥꯎꯕ ꯍꯥꯏꯔꯕꯣ? ꯍꯩ, ꯌꯥꯔꯦ, ꯌꯥꯔꯦ, ꯊꯣꯏꯕ꯫ ꯈꯠꯅ ꯆꯩꯅ ꯇꯧꯒꯅꯨꯀꯣ꯫ ꯅꯄꯥꯕꯨꯡꯁꯦ ꯆꯪꯉꯛꯑꯒꯗꯤ ꯂꯥꯟ ꯇꯥꯟꯅꯕ ꯇꯥꯔꯦ꯫ ꯂꯩꯀꯥꯏ ꯃꯥꯡꯗꯁꯨ ꯏꯀꯥꯏꯀꯣ꯫" ꯑꯁꯤ ꯍꯥꯏꯔꯝꯂꯒ ꯍꯦꯃꯥꯕꯇꯤꯁꯨ ꯑꯗꯨꯃꯛ ꯊꯣꯛꯈ꯭ꯔꯦ꯫ ꯍꯦꯂꯦꯅꯥꯁꯨ ꯀꯞꯇꯨꯅ ꯂꯩꯈ꯭ꯔꯦ꯫ ꯆꯤꯡꯁꯥꯡ ꯉꯥꯟꯕꯅ ꯁꯥꯎꯅ ꯐꯤꯔꯣꯜ ꯍꯣꯡꯗꯣꯛꯄꯗꯨ ꯎꯕꯗ ꯍꯦꯂꯦꯅꯥꯗꯨ ꯈꯤꯇꯪ ꯄꯥꯈꯠꯂꯞ ꯇꯧꯕ ꯃꯑꯣꯡꯗ ꯍꯪꯂꯛꯂꯤ꯫ "ꯀꯥꯏꯗꯅꯣ ꯏꯌꯥꯝꯕ?" "ꯑꯩ ꯌꯨꯝꯁꯤꯗ ꯂꯩꯅꯤꯡꯗ꯭ꯔꯦꯅꯦ꯫ ꯀꯥꯏꯗꯅꯣꯝ ꯂꯩꯔꯨꯔꯒꯦ꯫" ꯑꯁꯤ ꯍꯥꯏꯔꯝꯗꯨꯅ ꯁꯥꯎꯅ ꯊꯣꯛꯈ꯭ꯔꯦ꯫ ꯍꯦꯂꯦꯅꯥꯗꯨ ꯍꯧꯖꯤꯛꯇꯗ ꯃꯄꯤ ꯇꯩꯊꯣꯛꯇꯨꯅ ꯃꯋꯥ ꯂꯧꯗꯦ ꯍꯥꯏꯕꯒꯤ ꯃꯇꯥꯒꯨꯝ ꯑꯃꯨꯛ ꯍꯤꯞꯆꯤꯟꯈ꯭ꯔꯦ꯫ ꯅꯟꯗꯅ, "ꯏꯆꯥ ꯊꯣꯏꯕꯤ, ꯅꯪꯕꯨ ꯇꯥꯕ꯭ꯔꯣ? ꯃꯄꯥꯟ ꯑꯝꯇ ꯊꯣꯔꯛꯎꯅꯦ꯫" ꯆꯤꯡꯂꯩꯁꯅꯥꯁꯨ ꯏꯃꯨꯡꯗꯒꯤ ꯈꯨꯝꯂꯛꯏ꯫ "ꯇꯥꯔꯦ ꯕꯕꯥ, ꯊꯣꯛꯂꯛꯑꯦ꯫" ꯑꯁꯤ ꯍꯥꯏꯗꯨꯅ ꯇꯞꯐꯤꯡ ꯇꯞꯐꯤꯡ ꯊꯣꯛꯂꯛꯏ꯫ "ꯅꯃꯥꯗꯤ ꯀꯗꯥꯏ ꯆꯠꯈꯤ?" "ꯗꯨꯀꯥꯟꯗ ꯆꯠꯅꯤ ꯍꯥꯏꯔꯝꯃꯤ꯫" ꯍꯥꯏꯅꯔꯤꯉꯩ ꯇꯟꯖꯥꯗꯨꯗ ꯁꯥꯟꯇꯤꯗꯨ ꯊꯣꯡꯒꯥꯜꯂꯣꯝꯗꯒꯤ ꯆꯪꯉꯛꯏ꯫ ꯃꯗꯨ ꯎꯕꯗ ꯅꯟꯗꯅ, "ꯍꯩ, ꯃꯃꯥ, ꯅꯪꯁꯨ ꯁꯤꯗ ꯂꯥꯎꯅꯦ꯫" ꯁꯥꯟꯇꯤꯁꯨ ꯆꯪꯉꯛꯇꯨꯅ ꯃꯅꯥꯛꯇꯨꯗ ꯂꯦꯞꯂꯔꯦ꯫ ꯍꯧꯖꯤꯛꯇꯗ ꯅꯟꯗꯗꯨ ꯁꯣꯔ ꯁꯥꯡꯅ ꯍꯣꯟꯗꯣꯛꯇꯨꯅ ꯃꯆꯥꯗꯨ ꯑꯣꯟꯁꯤꯟꯗꯨꯅ ꯍꯥꯏꯔꯛꯂꯤ, "ꯏꯆꯥ ꯊꯣꯏꯕꯤ, ꯉꯁꯤ ꯉꯔꯥꯡꯁꯤ ꯕꯕꯥꯁꯤ ꯃꯪ ꯍꯥ ꯀꯌꯥ ꯅꯨꯡꯉꯥꯏꯇꯦ꯫ ꯑꯗꯨꯅ ꯅꯪ ꯆꯦꯛꯁꯤꯟꯅ ꯂꯩꯌꯨꯀꯣ꯫" "ꯍꯣꯏ ꯕꯕꯥ꯫" ꯅꯟꯗ ꯃꯥꯒꯤ ꯅꯨꯄꯤꯗ ꯑꯃꯨꯛ ꯑꯣꯟꯁꯤꯜꯂꯗꯨꯅ, "ꯁꯥꯟꯇꯤ, ꯅꯪꯅꯁꯨ ꯅꯆꯥꯁꯦ ꯃꯃꯥ ꯑꯃ ꯑꯣꯏꯅ ꯆꯦꯛꯁꯤꯟꯅ ꯁꯦꯟꯅꯧ꯫ ꯑꯩꯅ ꯌꯨꯝꯗ ꯂꯦꯡꯗꯅ ꯂꯩꯗꯨꯅ ꯁꯦꯟꯅꯕ ꯉꯝꯕꯁꯨ ꯅꯠꯇꯦ꯫ ꯑꯩꯁꯨ ꯍꯧꯖꯤꯛ ꯑꯃꯨꯛ ꯆꯠꯂꯅꯤ꯫" ꯁꯥꯟꯇꯤꯗꯨ ꯃꯆꯥꯕꯨ ꯌꯥꯝꯅ ꯅꯨꯡꯁꯤꯕ ꯁꯥꯗꯨꯅ ꯈꯨꯝꯂꯛꯂꯤ, "ꯃꯣꯏ ꯕꯕꯥ, ꯀꯔꯤꯁꯨ ꯆꯤꯡꯅꯕꯤꯒꯅꯨ꯫ ꯑꯩꯒꯤꯁꯨ ꯏꯆꯥꯅꯤꯅꯦ ꯊꯣꯏꯕꯤꯁꯦ꯫" "ꯐꯔꯦ, ꯐꯔꯦ, ꯑꯩꯁꯨ ꯆꯠꯅꯕ ꯇꯧꯔꯒꯦ꯫ ꯏꯆꯥ ꯊꯣꯏꯕꯤ, ꯕꯕꯥ ꯆꯠꯂꯨꯈꯤꯒꯦꯀꯣ꯫" "ꯍꯣꯏ ꯕꯕꯥ꯫" ꯅꯟꯗꯁꯨ ꯋꯥꯍꯩꯁꯤꯡꯗꯨ ꯍꯥꯏꯔꯝꯂꯒ ꯃꯊꯧ ꯆꯠꯈ꯭ꯔꯦ꯫ ꯆꯤꯡꯂꯩ ꯁꯅꯥꯁꯨ ꯏꯃꯨꯡꯗ ꯆꯪꯈ꯭ꯔꯦ꯫ ꯍꯧꯖꯤꯛꯇꯗ ꯁꯥꯟꯇꯤꯗꯣ ꯁꯨꯃꯥꯡ ꯃꯇꯣꯟꯗ ꯊꯣꯛꯇꯨꯅ ꯈꯥꯕꯗ ꯀꯣꯜ ꯇꯧꯔꯒ ꯍꯣꯔꯦꯟꯁꯦ ꯊꯕꯛꯇꯨ ꯄꯥꯡꯊꯣꯛꯅꯕ ꯍꯥꯏꯅꯈ꯭ꯔꯦ꯫ ꯁꯥꯟꯇꯤ ꯏꯃꯨꯡꯗ ꯑꯃꯨꯛ ꯆꯪꯂꯛꯇꯨꯅ ꯆꯤꯡꯂꯩ ꯁꯅꯥꯗ ꯌꯥꯝ ꯅꯨꯡꯁꯤꯕ ꯈꯣꯟꯗꯥꯗ ꯇꯞꯊꯅ ꯍꯥꯏꯔꯛꯂꯤ, "ꯕꯦꯝꯃ, ꯊꯣꯏꯕꯤ, ꯍꯣꯔꯦꯟ ꯅꯨꯃꯤꯗꯥꯡ ꯅꯕꯨꯡ ꯈꯥꯕ ꯍꯣꯏ ꯂꯥꯛꯀꯅꯤ꯫ ꯃꯣꯏꯒꯤ ꯆꯥꯛ ꯁꯔꯨꯛꯇꯣ ꯍꯥꯞꯄꯨꯀꯣ꯫ ꯑꯦꯟꯁꯥꯡꯗꯤ ꯉꯥꯔ ꯌꯦꯜꯂ ꯃꯣꯏꯅ ꯊꯣꯛꯄ ꯂꯩꯔꯛꯑꯒꯦꯅ ꯍꯥꯏꯕꯅꯤ꯫" "ꯏꯃꯥ, ꯕꯕꯥꯁꯨ ꯂꯩꯇꯦ꯫ ꯅꯨꯄꯤ ꯉꯥꯛꯇ ꯂꯩꯔꯒ ꯃꯤꯅ ꯌꯦꯡꯕꯗ ꯐꯖꯔꯣꯏ꯫ ꯕꯕꯥ ꯂꯩꯕ ꯀꯥꯟ ꯑꯣꯏꯅ ꯆꯥꯕꯗꯤ꯫" ꯁꯥꯟꯇꯤꯗꯨ ꯈꯔ ꯁꯥꯎꯅꯤꯡꯅ ꯈꯨꯝꯂꯛꯏ, "ꯅꯪꯅ ꯑꯗꯨꯒꯤ ꯈꯟꯕꯤꯌꯨ ꯍꯥꯏꯗꯦꯅꯦ꯫ ꯍꯅꯨ ꯍꯟꯊꯤꯅ ꯑꯣꯜꯂꯛꯄꯁꯤ ꯉꯥꯏꯅꯦ꯫" ꯆꯤꯡꯂꯩ ꯁꯅꯥꯗꯨ ꯀꯔꯤꯁꯨ ꯈꯨꯝꯖꯕ ꯉꯝꯗ꯭ꯔꯦ꯫ ꯀꯣꯂꯦꯖ ꯆꯠꯅꯕ ꯑꯣꯏꯅ ꯂꯣꯏꯁꯤꯟꯈ꯭ꯔꯦ꯫ ꯑꯟꯖꯂꯤꯅ, "ꯃꯥꯀꯪꯒ ꯄꯥꯎ ꯐꯥꯎꯅꯔꯕꯣ ꯆꯤꯡꯂꯩ?" "ꯎꯝ, ꯐꯥꯎꯅꯔꯦ꯫" "ꯂꯥꯛꯑꯣ, ꯀꯩꯅꯣꯝ ꯆꯥꯎꯔꯁꯦ꯫ ꯑꯩ ꯆꯥꯛ ꯆꯥꯔꯛꯇꯦꯕ꯫" ꯆꯤꯡꯂꯩ ꯁꯅꯥꯁꯨ ꯍꯣꯏ ꯍꯥꯏꯗꯨꯅ ꯑꯅꯤꯗꯣ ꯀꯦꯟꯇꯤꯟꯗ ꯆꯪꯂꯛꯇꯨꯅ ꯀꯩ ꯀꯩꯅꯣ ꯆꯥꯃꯤꯟꯅꯔꯤ꯫ "ꯀꯩꯗꯧꯔꯒꯦ? ꯆꯥꯛ ꯆꯥꯅꯤꯡꯗ꯭ꯔꯕꯣ? ꯅꯪ ꯀꯩꯝ ꯆꯥꯗ꯭ꯔꯤꯗꯣ?" ꯍꯣꯔꯦꯟ ꯑꯩꯈꯣꯏ ꯌꯨꯝꯗ ꯈꯥꯕ ꯍꯣꯏ ꯆꯥꯛ ꯆꯥꯕ ꯂꯥꯛꯀꯅꯤꯅ ꯍꯥꯏ꯫ ꯑꯩ ꯌꯥꯝ ꯍꯩꯅꯗꯦ ꯑꯩꯈꯣꯏ ꯃꯥꯟꯅꯗꯣꯏꯁꯦ꯫ ꯀꯩ ꯂꯩꯒꯦ ꯍꯥꯏꯁꯦ? ꯈꯪꯗꯦꯗ ꯑꯩ꯫ ꯑꯩꯅ ꯕꯕꯥ ꯂꯥꯛꯑꯒ ꯆꯥꯕ ꯌꯥꯔꯣꯏꯗ꯭ꯔꯥ ꯍꯥꯏꯕꯅꯤ꯫ ꯑꯗꯨꯗꯤ ꯀꯩ ꯍꯥꯏꯔꯛꯑꯦ? ꯌꯥꯔꯣꯏ ꯍꯥꯏ꯫ ꯐꯔꯦꯁꯦ, ꯆꯠꯅꯕ ꯇꯧꯔꯁꯦ꯫ ꯍꯣꯏꯁꯦ, ꯀꯩꯁꯨ ꯈꯜꯂꯨꯔꯅꯨ꯫ ꯅꯣꯏ ꯏꯃꯥꯁꯨ ꯂꯩꯔꯤꯗꯨꯕꯣ꯫ ꯍꯣꯏ꯫ ꯅꯨꯃꯤꯗꯥꯡ ꯋꯥꯏꯔꯝ ꯃꯝꯁꯤꯜꯂꯛꯄꯗꯨꯗ ꯈꯥꯕꯁꯨ ꯃꯃꯥꯟꯅꯕ ꯈꯔꯒ ꯇꯧꯗꯨꯅ ꯆꯤꯡꯂꯩꯁꯅꯥ ꯍꯣꯏꯒꯤ ꯁꯨꯃꯥꯡꯗ ꯂꯦꯞꯇꯨꯅ ꯁꯥꯟꯇꯤꯕꯨ ꯀꯧꯔꯛꯂꯤ꯫ ꯏꯅꯦ! ꯍꯣ ꯏꯅꯦ! ꯁꯥꯟꯇꯤꯁꯨ ꯇꯥꯔꯗꯨꯅ ꯊꯣꯔꯛꯂꯤ꯫ ꯍꯩꯃꯥ, ꯅꯣꯏ ꯂꯥꯛꯑꯕ꯭ꯔꯣ? ꯆꯪꯉꯣ, ꯆꯪꯉꯣ꯫ ꯃꯅꯨꯡꯗ ꯑꯣꯏꯅ ꯐꯝꯁꯤꯁꯦ꯫ ꯃꯤꯅ ꯎꯔꯒ ꯐꯖꯕ ꯍꯧꯅꯗꯦ꯫ ꯍꯣꯏ ꯏꯅꯦ꯫ ꯑꯗꯣ ꯁꯤꯗ ꯂꯩꯔꯦ ꯄꯩꯁꯥꯗꯣ꯫ ꯐꯔꯦ, ꯐꯔꯦ꯫ ꯑꯩ ꯂꯧꯁꯤꯜꯂꯒꯦꯀꯣ ꯑꯗꯨꯗꯤ꯫ ꯍꯣꯏ ꯏꯅꯦ꯫ ꯁꯥꯟꯇꯤꯗꯨ ꯏꯃꯨꯡꯔꯣꯝꯗ ꯑꯣꯟꯁꯤꯟꯗꯨꯅ ꯈꯣꯟꯖꯦꯜ ꯈꯔ ꯍꯧꯔꯞ ꯂꯥꯎꯔꯛꯂꯤ꯫ ꯏꯕꯦꯝꯃ, ꯅꯕꯨꯡꯁꯤꯡ ꯂꯥꯛꯏꯅꯦꯍꯦ, ꯊꯣꯡꯅꯕ ꯉꯥꯁꯤ ꯂꯧꯁꯤꯜꯂꯨ ꯂꯥꯎꯅꯦ꯫ ꯆꯤꯡꯂꯩꯁꯅꯥꯁꯨ ꯊꯣꯔꯛꯇꯨꯅ ꯉꯥꯗꯣ ꯐꯠ ꯂꯧꯁꯤꯟꯗꯨꯅ ꯑꯃꯨꯛ ꯆꯪꯈ꯭ꯔꯦ꯫ ꯑꯦꯟꯁꯥꯡ ꯊꯣꯡꯕ ꯂꯣꯏꯔꯛꯄꯗ ꯄꯨꯡ 8 ꯇꯥꯒꯗꯧꯔꯦ꯫ ꯆꯥꯛ ꯊꯤꯕ ꯌꯥꯔꯗ꯭ꯔꯅ ꯍꯪꯒꯦꯅ ꯂꯥꯛꯄꯗ ꯃꯃꯥꯇꯣꯟꯒ ꯈꯥꯕꯒꯅ ꯁꯥꯟꯅꯔꯤꯕ ꯋꯥꯔꯤꯗꯨ ꯀꯩꯅꯣꯝꯃ ꯏꯇꯧ ꯇꯧꯋꯦꯅ ꯊꯣꯡꯖꯤꯜ ꯃꯔꯨꯝꯗ ꯂꯩꯁꯤꯜꯂꯒ ꯇꯥꯔꯤ ꯆꯤꯡꯂꯩꯁꯅꯥꯗꯣ꯫ ꯏꯅꯦ, ꯅꯆꯥꯅꯨꯄꯤꯁꯤ ꯉꯁꯤꯗꯒꯤꯗꯤ ꯑꯩꯒꯤ ꯑꯣꯏꯕ ꯇꯥꯔꯦꯅꯦ꯫ ꯇꯥꯔꯦꯗꯅ꯫ ꯑꯗꯣ ꯍꯤꯗꯥꯛꯇꯨ ꯌꯥꯝ ꯊꯛꯎꯔꯅꯨꯀꯣ꯫ ꯍꯣꯔꯦꯟ ꯑꯃꯨꯛ ꯅꯥꯟꯊꯣꯛꯑꯒ ꯆꯦꯟꯈ꯭ꯔꯗꯤ ꯅꯪꯁꯨ ꯑꯩꯁꯨ ꯖꯦꯜꯗ ꯍꯋꯥꯏ ꯆꯥꯕ ꯁꯣꯏꯔꯣꯏ꯫ ꯊꯛꯇꯦꯗ꯫ ꯁꯤꯗꯤ ꯃꯃꯤꯡꯗꯒꯤꯅꯤ꯫ ꯐꯔꯦ, ꯐꯔꯦ, ꯑꯗꯨꯗꯤ ꯃꯥꯁꯨ ꯆꯥꯛꯄꯥꯎ ꯍꯥꯏꯕ ꯂꯥꯛꯑꯅꯤ꯫ ꯑꯩ ꯊꯣꯡꯁꯦ ꯃꯄꯥꯟꯗꯒꯤ ꯂꯣꯜꯂꯝꯃꯒꯦ꯫ ꯑꯗꯨꯒ ꯑꯩꯈꯣꯏ ꯃꯌꯥꯝꯅꯦ ꯃꯄꯥꯟꯗ ꯂꯩꯒꯦꯀꯣ꯫ ꯍꯣꯏꯅꯦ꯫ ꯁꯥꯟꯇꯤꯁꯨ ꯈꯥꯕꯒꯤ ꯃꯃꯥꯟꯅꯕꯁꯤꯡꯗꯨꯒ ꯄꯨꯟꯅ ꯃꯄꯥꯟꯗ ꯊꯣꯛꯈ꯭ꯔꯦ꯫ ꯁꯥꯟꯅꯔꯝꯂꯤꯕ ꯋꯥꯔꯤꯗꯨ ꯇꯥꯕꯗ ꯆꯤꯡꯂꯩꯁꯅꯥꯗꯨ ꯄꯥꯈꯠꯄꯅ ꯃꯁꯥ ꯄꯨꯝꯕꯗꯨ ꯅꯤꯛꯈ꯭ꯔꯦ꯫ ꯑꯗꯨꯕꯨ ꯊꯋꯥꯏꯗꯗꯤ ꯍꯤꯡꯂꯗꯤ ꯈꯟꯗꯨꯅ ꯃꯅꯤꯡ ꯊꯣꯡꯗꯨꯗ ꯐꯥꯎꯗꯣꯛꯇꯨꯅ ꯆꯦꯟꯊꯣꯔꯛꯂꯤ꯫ ꯃꯗꯥꯎꯅ ꯌꯥꯗ꯭ꯔꯁꯨ ꯃꯄꯥꯟꯗ ꯁꯪꯂꯤꯕ ꯃꯌꯥꯝꯗꯨꯅ ꯎꯍꯧꯔꯦ꯫ ꯑꯗꯨꯗꯒꯤ ꯁꯥꯟꯇꯤꯅ ꯏꯃꯨꯡꯔꯣꯝꯗꯒꯤ ꯑꯣꯟꯁꯤꯟꯗꯨꯅ ꯏꯄꯥ ꯄꯥꯈꯠꯅ ꯍꯥꯏꯔꯛꯏ, "ꯍꯦ, ꯈꯥꯕ, ꯆꯤꯡꯂꯩ ꯆꯦꯟꯈ꯭ꯔꯦꯅꯦ, ꯇꯥꯟꯅꯧꯅꯦꯍꯦ ꯅꯣꯏꯕꯣ, ꯂꯣꯏꯅ ꯁꯤꯟꯅꯕ ꯇꯥꯔꯦꯅꯦꯍꯦ꯫" ꯈꯥꯕꯁꯨ ꯏꯃꯨꯡꯗꯒꯤ ꯐꯤꯡꯅ ꯆꯦꯟꯊꯣꯔꯛꯑꯦ꯫ ꯏꯅꯦ, ꯅꯪꯗꯤ ꯂꯩꯍꯧꯔꯣ꯫ ꯁꯤ ꯌꯧꯔꯗꯤ ꯑꯩꯈꯣꯏꯗ ꯊꯣꯛꯄ ꯇꯧꯔꯒꯦ꯫" ꯑꯁꯤ ꯍꯥꯏꯗꯨꯅ ꯆꯦꯟꯈ꯭ꯔꯦ꯫ ꯁꯥꯟꯇꯤꯁꯨ ꯃꯊꯥ ꯁꯥꯅ ꯂꯩꯍꯧꯔꯦ꯫ ꯆꯤꯡꯂꯩꯁꯅꯥ ꯑꯔꯩꯕ ꯊꯧꯅꯥ ꯄꯨꯊꯣꯛꯇꯨꯅ ꯃꯊ꯭ꯋꯥꯏꯗꯕꯨ ꯍꯤꯡꯂꯗꯤ ꯍꯥꯏꯗꯨꯅ ꯀꯟꯅ ꯆꯦꯜꯂꯤ꯫ ꯀꯣꯜ ꯇꯧꯗꯨꯅ ꯑꯟꯖꯂꯤꯗ ꯍꯥꯏꯒꯗꯕꯁꯨ ꯐꯣꯟꯗꯤ ꯃꯌꯨꯝꯗ ꯊꯝꯂꯝꯂꯦ꯫ ꯂꯝꯕꯤꯗꯨꯁꯨ ꯄꯨꯡ ꯊꯦꯡꯖꯤꯜꯂꯛꯄꯒꯤ ꯃꯤ ꯀꯌꯥ ꯆꯠꯅꯗ꯭ꯔꯦ꯫ ꯈꯥꯕ ꯍꯣꯏꯁꯨ ꯅꯛꯁꯤꯜꯂꯛꯂꯦ꯫ ꯁꯨꯝ ꯆꯦꯜꯂꯛꯄꯗ ꯒꯥꯔꯤ ꯑꯃ ꯁ꯭ꯄꯤꯗ ꯀꯟꯅ ꯊꯧꯗꯨꯅ ꯆꯠꯈꯤꯕꯗꯨ ꯈꯪꯈꯥꯝ ꯈꯥꯝꯃꯤ꯫ ꯑꯗꯨꯒ ꯒꯥꯔꯤꯗꯨꯗ ꯌꯨ ꯉꯥꯎꯔꯤ ꯉꯥꯎꯔꯤ ꯇꯧꯕ ꯅꯨꯄꯥ ꯑꯃꯈꯛ ꯀꯨꯝꯊꯔꯛꯏ꯫ ꯃꯗꯨ ꯎꯕꯗ ꯆꯤꯡꯂꯩꯁꯅꯥꯁꯨ ꯀꯟꯅ ꯆꯦꯟꯁꯤꯜꯂꯛꯇꯨꯅ ꯁꯣꯔ ꯊꯕꯦꯠ ꯊꯕꯦꯠ ꯍꯣꯟꯗꯨꯅ ꯃꯥꯕꯨ ꯀꯟꯕꯤꯅꯕ ꯍꯥꯏꯖꯔꯤ꯫ "ꯑꯩꯕꯨ ꯑꯝꯇ ꯀꯟꯕꯤꯌꯣ꯫" ꯆꯤꯡꯁꯥꯡꯉꯥꯟꯕ ꯉꯁꯥꯏ ꯃꯌꯨꯝꯗꯒꯤ ꯈꯠꯅꯔꯒ ꯊꯣꯔꯛꯄꯅ ꯍꯤꯗꯥꯛ ꯈꯔ ꯊꯛꯆꯤꯟꯈ꯭ꯔꯦ꯫ ꯑꯗꯨꯅ ꯌꯨ ꯉꯥꯎꯔꯤ ꯉꯥꯎꯔꯤ ꯊꯕꯛ ꯍꯜꯂꯛꯄꯒꯤ ꯂꯝꯕꯤꯗ ꯒꯥꯔꯤꯗꯨ ꯁ꯭ꯄꯤꯗ ꯀꯟꯅ ꯊꯧꯔꯛꯄꯅꯤ꯫ ꯅꯨꯄꯤ ꯃꯆꯥ ꯑꯃ ꯅꯨꯄꯥ ꯃꯌꯥꯝꯅ ꯇꯥꯟꯅꯔꯛꯄꯗꯨ ꯎꯔꯛꯏ꯫ ꯑꯗꯨꯗꯒꯤ ꯒꯥꯔꯤꯒꯤ ꯁ꯭ꯄꯤꯗꯇꯨ ꯈꯔꯒ ꯍꯦꯟꯅ ꯀꯟꯅ ꯊꯧꯒꯠꯂꯛꯇꯨꯅ ꯆꯦꯜꯂꯛꯂꯤꯕꯁꯤꯡ ꯑꯗꯨꯒꯤ ꯃꯃꯥꯡ ꯑꯣꯏꯔꯞ ꯂꯦꯞꯁꯤꯜꯂꯤ꯫ ꯆꯤꯡꯁꯥꯡꯉꯥꯟꯕ ꯀꯔꯤꯁꯨ ꯈꯨꯝꯗꯦ꯫ ꯇꯥꯟꯅꯔꯛꯂꯤꯕ ꯅꯨꯄꯥꯁꯤꯡꯗꯨꯗ ꯑꯃꯃꯝꯇ ꯌꯦꯡꯗꯨꯅ ꯂꯩ꯫ ꯆꯤꯡꯂꯩꯁꯅꯥ ꯑꯃꯨꯛꯀꯁꯨ ꯍꯥꯏꯔꯛꯂꯤ, "ꯑꯩꯒꯤ ꯊꯋꯥꯏꯗꯗꯤ ꯑꯝꯇꯗꯤ ꯀꯟꯕꯤꯌꯨꯕ꯫" ꯈꯥꯕꯅ, "ꯍꯩ, ꯀꯥꯟꯅꯔꯣꯏ ꯆꯤꯡꯂꯩ꯫ ꯅꯁꯥ ꯅꯌꯥꯅ ꯃꯥꯡ ꯊꯥꯔꯒ ꯆꯠꯁꯤ꯫ ꯅꯃꯥꯇꯣꯟꯗꯒꯤ ꯅꯪꯁꯦ ꯑꯩꯅ ꯂꯥꯈ 10ꯗ ꯂꯩꯔꯕꯅꯤ꯫" ꯋꯥꯗꯨ ꯇꯥꯕꯗ ꯅꯧꯖꯔꯤꯕꯤ ꯆꯤꯡꯂꯩꯁꯅꯥꯒꯤ ꯊꯃꯣꯏꯗꯤ ꯃꯆꯦꯠ ꯇꯥꯅ ꯀꯥꯏꯔꯦ꯫ ꯋꯥꯍꯩ ꯑꯃ ꯐꯥꯎꯕ ꯍꯥꯏꯔꯛꯇ꯭ꯔꯦ, ꯎꯆꯨꯛ ꯌꯨꯡꯕꯗꯧꯅ ꯂꯩꯈ꯭ꯔꯦ꯫ ꯇꯟꯖꯥꯗꯨꯗ ꯈꯥꯕꯅ ꯆꯪꯁꯤꯜꯂꯛꯇꯨꯅ ꯆꯤꯡꯂꯩꯁꯅꯥꯒꯤ ꯈꯨꯗꯥꯡ ꯑꯗꯨ ꯄꯥꯏꯒꯦ ꯇꯧꯔꯛꯂꯤ꯫ ꯑꯗꯨꯕꯨ ꯈꯨꯗꯥꯡ ꯌꯧꯗ꯭ꯔꯤꯉꯩ ꯆꯤꯡꯁꯥꯡꯉꯥꯟꯕꯅ ꯈꯥꯕꯒꯤ ꯃꯈꯨꯠ ꯑꯗꯨ ꯇꯥꯞ ꯄꯥꯏꯗꯨꯅ ꯂꯩꯊꯦꯔꯛꯏ꯫ ꯇꯟꯖꯥꯗꯨꯗ ꯅꯤꯁꯥꯕꯟ ꯐꯝꯕꯒꯤ ꯊꯣꯛꯅꯔꯛꯄ ꯏꯃꯥ ꯏꯕꯦꯟ ꯈꯔ ꯃꯣꯏꯅ ꯇꯧꯅꯔꯤꯗꯨ ꯎꯕꯗꯒꯤ ꯆꯦꯟꯁꯤꯜꯂꯛꯏ꯫ ꯃꯗꯨ ꯎꯕꯗ ꯈꯥꯕ ꯀꯔꯤ ꯇꯧꯒꯅꯤ ꯉꯥꯏꯍꯥꯛꯇꯪ ꯒ꯭ꯌꯥꯟ ꯉꯥꯎꯔꯦ꯫ ꯑꯗꯨꯕꯨ ꯃꯥꯒꯤ ꯄꯥꯎꯈꯨꯝꯗꯨ ꯁꯦꯝ ꯁꯥꯗꯨꯅ ꯊꯝꯈ꯭ꯔꯦ꯫ ꯆꯤꯡꯂꯩꯁꯅꯥꯗꯤ ꯃꯥꯕꯨ ꯏꯃꯥ ꯏꯕꯦꯟꯁꯤꯡꯗꯨꯅ ꯀꯟꯕꯤꯔꯅꯤ ꯈꯜꯂꯨꯕꯗ ꯍꯔꯥꯎꯖꯩ꯫ ꯏꯃꯥ ꯏꯕꯦꯟꯁꯤꯡ ꯑꯗꯨꯅ, "ꯀꯩꯅꯣꯅꯦ ꯍꯩ? ꯅꯣꯏꯅ ꯅꯨꯃꯤꯗꯥꯡ ꯑꯊꯦꯡꯕꯁꯤꯗ ꯇꯧꯅꯩꯁꯤꯕꯣ? ꯍꯥ? ꯈꯥꯕ, ꯀꯩꯗꯧꯅꯔꯦ?" ꯆꯤꯡꯂꯩꯁꯅꯥꯗꯨ ꯃꯥꯅ ꯈꯨꯝꯒꯦ ꯇꯧꯔꯤꯉꯩ ꯈꯥꯕꯅ ꯍꯥꯟꯅ ꯈꯨꯝꯂꯛꯂꯤ꯫ ꯏꯃꯥ ꯏꯕꯦꯟ ꯃꯌꯥꯝ, ꯅꯨꯄꯥꯁꯤꯒ ꯂꯩꯀꯥꯏꯁꯤꯒꯤ ꯏꯆꯟ ꯆꯤꯡꯂꯩꯒ ꯅꯥꯇꯩ ꯆꯥꯗꯕ ꯃꯑꯣꯡꯗ ꯂꯩꯔꯝꯕꯗꯒꯤ ꯀꯔꯤꯅꯣ ꯇꯧꯔꯤꯁꯦꯅ ꯆꯪꯁꯤꯜꯂꯨꯕꯗ ꯅꯨꯄꯥꯁꯤꯅ ꯍꯥꯟꯅ ꯈꯨꯠ ꯊꯥꯔꯛꯄꯅꯤ꯫" ꯍꯥꯏꯔꯛꯂꯤꯕ ꯋꯥꯗꯨꯗ ꯆꯤꯡꯂꯩ ꯁꯅꯥ ꯏꯉꯛ ꯉꯛꯅ ꯈꯥꯝꯕꯗ ꯌꯦꯡꯉꯤ꯫ ꯑꯗꯨꯗꯒꯤ ꯏꯄꯥ ꯄꯥꯈꯠꯅ ꯍꯥꯏꯔꯛꯂꯤ, "ꯅꯠꯇꯦ, ꯃꯥꯅ ꯍꯥꯏꯔꯤꯕ ꯃꯌꯥꯝꯁꯦ ꯑꯁꯦꯡꯕ ꯑꯝꯇ ꯅꯠꯇꯤꯌꯦ꯫" ꯆꯤꯡꯁꯥꯡꯉꯥꯟꯕꯗ ꯑꯃꯨꯛ ꯑꯣꯟꯁꯤꯜꯂꯛꯇꯨꯅ, "ꯇꯥꯃꯣ, ꯁꯦ, ꯑꯁꯦꯡꯕ ꯑꯝꯇ ꯍꯥꯏꯌꯣꯁꯦ, ꯅꯠꯇꯦꯅ ꯑꯝꯇ ꯍꯥꯏꯌꯣꯕ, ꯇꯥꯃꯣ꯫" ꯆꯤꯡꯁꯥꯡꯉꯥꯟꯕ ꯌꯨ ꯉꯥꯎꯕꯒꯤ ꯈꯣꯟꯖꯦꯜꯗꯨ ꯐꯩꯔꯤ ꯐꯩꯔꯤ ꯍꯥꯏꯔꯛꯂꯤ, "ꯏꯃꯥ ꯏꯕꯦꯟ ꯃꯌꯥꯝ, ꯑꯩꯈꯣꯏ ꯅꯠꯇꯕ ꯂꯤꯆꯠ ꯆꯠꯈꯤꯕ ꯂꯩꯇꯦ꯫ ꯅꯨꯄꯥꯁꯤꯡꯁꯤꯅ ꯃꯥꯕꯨ ꯇꯥꯟꯅꯔꯛꯄꯗꯒꯤ ꯑꯩꯗꯤ ꯀꯟꯕꯤꯔꯨꯕ ꯈꯛꯇꯅꯤ꯫" ꯈꯥꯝꯕꯅ ꯈꯔ ꯐꯤꯡꯅ, "ꯅꯁꯥꯒꯤ ꯅꯔꯥꯟ ꯀꯨꯞꯁꯤꯟꯅꯕ ꯍꯣꯠꯅꯕꯗ ꯑꯣꯏꯗꯕꯗꯣ ꯉꯥꯡꯒꯅꯨꯅꯦ꯫" ꯆꯤꯡꯁꯥꯡꯉꯥꯟꯕ ꯃꯥꯅ ꯌꯨ ꯉꯥꯎꯕꯅ ꯃꯌꯥꯝ ꯑꯗꯨꯅ ꯃꯉꯣꯟꯗ ꯑꯣꯏꯅ ꯂꯥꯟꯅ ꯈꯟꯈ꯭ꯔꯦ꯫ ꯏꯃꯥ ꯏꯕꯦꯟ ꯃꯌꯥꯝꯗꯨꯅ, "ꯍꯩ, ꯀꯩꯅꯥ ꯀꯠꯂꯁꯤꯁꯦ꯫ ꯅꯨꯃꯤꯗꯥꯡꯁꯤꯗ ꯂꯩꯁꯥꯕꯤ ꯃꯥꯅ ꯅꯨꯄꯥ ꯑꯃꯒ ꯂꯩꯃꯤꯟꯅꯔꯝꯂꯒ ꯍꯦꯛꯇ ꯂꯦꯝꯅ ꯇꯣꯛꯄ ꯌꯥꯕ ꯅꯠꯇꯦ꯫ ꯍꯧꯔꯛꯏꯕ ꯅꯍꯥ ꯃꯌꯥꯝꯁꯤꯅꯅꯦ ꯃꯇꯧ ꯇꯝꯅꯔꯛꯇꯅꯕ ꯀꯩꯅꯥ ꯀꯠꯊꯣꯛꯑꯁꯤ꯫ ꯍꯩ, ꯀꯅꯥ ꯀꯅꯥꯅꯣ ꯂꯩ ꯄꯔꯦꯡ ꯑꯅꯤ ꯌꯥꯝ ꯊꯨꯅ ꯄꯨꯔꯛꯎ꯫" ꯆꯤꯡꯂꯩ ꯁꯅꯥꯒ ꯆꯤꯡꯁꯥꯡꯉꯥꯟꯕꯒꯅ ꯀꯩꯅꯥ ꯀꯠꯇꯅꯕ ꯀꯌꯥ ꯍꯥꯏꯖꯩ꯫ ꯑꯗꯨꯒ ꯑꯗꯨ ꯄꯨꯝꯅꯃꯛ ꯑꯔꯦꯝꯕ ꯇꯥꯔꯦ꯫ ꯂꯩ ꯄꯔꯦꯡ ꯑꯅꯤ ꯄꯨꯔꯛꯇꯨꯅ ꯃꯌꯥꯝ ꯆꯪꯗꯨꯅ ꯆꯤꯡꯂꯩ ꯁꯅꯥꯅ ꯍꯥꯟꯅ ꯅꯨꯄꯥꯁꯤꯒꯤ ꯉꯛꯁꯝꯗ ꯂꯩ ꯄꯔꯦꯡꯗꯨ ꯍꯨꯛꯍꯜꯂꯤ꯫ ꯑꯗꯨꯒ ꯅꯨꯄꯥ ꯃꯥꯅꯁꯨ ꯅꯨꯄꯤ ꯃꯥꯒꯤ ꯉꯛꯁꯝꯗ ꯍꯨꯛꯂꯤ꯫ ꯆꯤꯡꯂꯩ ꯁꯅꯥꯗꯤ ꯀꯞꯇꯨꯅꯇ ꯂꯩꯈ꯭ꯔꯦ꯫ ꯃꯌꯥꯝ ꯆꯪꯗꯨꯅ ꯑꯅꯤꯗꯨ ꯅꯝꯗꯅ ꯀꯩꯅꯥ ꯀꯠꯄꯤꯔꯦ꯫ ꯏꯃꯥ ꯏꯕꯦꯟꯁꯤꯡꯗꯨꯅ, "ꯍꯦ ꯅꯨꯄꯥ, ꯅꯪꯅ ꯅꯨꯄꯤꯁꯤ ꯅꯌꯨꯝꯗ ꯄꯨꯒꯗꯕꯅꯤ꯫ ꯑꯗꯨ ꯅꯠꯇꯕꯤꯗ ꯁꯦꯔꯥꯟ ꯇꯨꯔꯥꯟ ꯇꯧꯔꯝꯂꯕꯗꯤ ꯑꯩꯈꯣꯏꯕꯨ ꯐꯠꯇꯦ ꯍꯥꯏꯅꯨ꯫ ꯌꯥꯔꯦ ꯌꯥꯔꯦ, ꯅꯁꯛꯁꯤꯡꯗꯣ ꯌꯦꯡꯅꯤꯡꯗꯦ꯫ ꯆꯠꯈ꯭ꯔꯣ ꯆꯠꯂꯣ꯫ ꯂꯩꯀꯥꯏ ꯆꯦꯟꯊꯅꯕ ꯄꯣꯛꯄꯤꯁꯤꯗꯤ꯫" ꯑꯁꯨꯝ ꯇꯧꯅ ꯃꯈꯣꯏ ꯑꯅꯤꯁꯨ ꯃꯌꯥꯝ ꯆꯪꯗꯨꯅ ꯊꯥꯗꯣꯔꯛꯂꯤ꯫ ꯍꯧꯖꯤꯛꯇꯗ ꯈꯥꯝꯕꯗꯨ ꯃꯃꯤꯠ ꯑꯅꯤꯗꯨ ꯉꯥꯡꯁꯤꯜꯂꯛꯂꯤ꯫ ꯃꯥꯅ ꯈꯟꯕꯗꯤ ꯆꯤꯡꯂꯩ ꯁꯅꯥꯕꯨ ꯂꯩꯀꯥꯏ ꯃꯌꯥꯝꯅ ꯊꯤꯅ ꯉꯥꯡꯅꯍꯜꯂꯒ ꯀꯣꯟꯅ ꯃꯥꯅ ꯑꯣꯏꯅ ꯑꯐꯕ ꯁꯥꯗꯨꯅ ꯂꯧꯒꯦ ꯈꯟꯕꯅꯤ꯫ ꯑꯗꯨꯕꯨ ꯄꯨꯝꯅꯃꯛ ꯑꯔꯦꯝꯕ ꯇꯥꯔꯦ꯫ ꯆꯤꯡꯂꯩ ꯁꯅꯥꯗꯤ ꯃꯤꯒꯤ ꯑꯣꯏꯈ꯭ꯔꯦ꯫ ꯒꯥꯔꯤ ꯃꯅꯨꯡꯗ ꯑꯅꯤꯗꯨ ꯋꯥ ꯃꯆꯦꯠ ꯑꯃꯠꯇ ꯉꯥꯡꯅꯗꯦ꯫ ꯆꯤꯡꯂꯩ ꯁꯅꯥꯗꯤ ꯑꯗꯨꯛ ꯁꯥꯡꯈ꯭ꯔꯕ ꯂꯝꯕꯤꯗꯨ ꯀꯞꯇꯨꯅ ꯂꯥꯛꯄꯅ ꯃꯁꯥꯗꯨꯗꯁꯨ ꯆꯣꯛꯊꯕꯅ ꯂꯣꯏꯔꯦ꯫ ꯆꯤꯡꯁꯥꯡꯉꯥꯟꯕꯗꯤ ꯃꯌꯨꯝ ꯌꯧꯔꯗꯨꯅ ꯀꯔꯤꯃꯠꯇ ꯍꯥꯏꯔꯝꯗꯕꯤꯗ ꯀꯨꯝꯊꯈ꯭ꯔꯦ꯫ ꯆꯤꯡꯂꯩꯁꯅꯥꯁꯨ ꯇꯞꯅ ꯀꯨꯝꯊꯔꯛꯂꯤ꯫ ꯃꯁꯥ ꯅꯥꯟꯅ ꯁꯥꯔꯤꯕ ꯌꯨꯝꯗꯨꯒꯤ ꯃꯈꯥ ꯊꯪꯕ ꯅꯥꯀꯟꯗ ꯂꯩꯁꯨ ꯀꯌꯥ ꯂꯩꯇꯦꯡꯂꯕ ꯒꯥꯔꯗꯦꯟ ꯃꯆꯥ꯫ ꯒꯥꯔꯗꯦꯟꯗꯨꯒꯤ ꯃꯅꯨꯡ ꯆꯟꯅ ꯄꯤꯛꯇꯛ ꯇꯧꯕ ꯇꯔꯨ ꯇꯔꯨꯕ ꯂꯩꯇꯦꯡ ꯀꯌꯥ ꯍꯥꯞꯇꯨꯅ ꯁꯦꯝꯂꯤꯕ ꯄꯨꯈ꯭ꯔꯤ ꯃꯆꯥ꯫ ꯑꯆꯧꯕ ꯁꯨꯃꯥꯡ꯫ ꯃꯃꯥꯡ ꯊꯪꯕ ꯁꯔꯨꯛꯇ ꯆꯥꯎꯈ꯭ꯔꯕ ꯐꯖꯔꯕ ꯃꯃꯥꯡ ꯁꯪꯒꯣꯏ, ꯐꯖꯔꯕ ꯂꯥꯏꯁꯪ꯫ ꯌꯨꯝꯁꯤ ꯎꯕꯗ ꯆꯤꯡꯂꯩꯁꯅꯥ ꯌꯨꯝꯗꯨꯗ ꯆꯪꯕ ꯍꯪꯒꯣꯏꯔꯦ꯫ ꯋꯥꯈꯜꯗꯁꯨ ꯈꯟꯈ꯭ꯔꯦ, ꯏꯃꯨꯡꯁꯤ ꯏꯆꯝ ꯆꯝꯕ ꯏꯃꯨꯡ ꯑꯃ ꯅꯠꯇꯦ ꯍꯥꯏꯅ꯫ ꯆꯤꯡꯁꯥꯡꯉꯥꯟꯕꯅ ꯊꯣꯡꯖꯤꯜꯗ ꯂꯦꯞꯇꯨꯅ, "ꯏꯃꯥꯁꯦ, ꯍꯦꯂꯦꯅꯥ, ꯊꯣꯡ ꯍꯥꯡꯉꯣ꯫" ꯆꯤꯡꯁꯥꯡꯉꯥꯟꯕꯅ ꯀꯧꯔꯤꯕꯗꯨ ꯇꯥꯔꯗꯨꯅ ꯊꯣꯡꯗꯨ ꯃꯃꯥ ꯏꯕꯦꯝꯃꯗꯨꯅ ꯍꯥꯡꯗꯣꯔꯛꯂꯤ꯫ "ꯊꯣꯏꯕ, ꯀꯩꯗꯧꯕ ꯌꯥꯎꯔꯦ? ꯑꯁꯨꯛ ꯊꯦꯡꯅ ꯍꯜꯂꯛꯂꯤꯕꯁꯤꯅ?" ꯆꯤꯡꯁꯥꯡꯉꯥꯟꯕ ꯁꯤꯔꯤꯕ ꯈꯨꯗꯥꯡ ꯘꯔꯤꯗꯨ ꯊꯥꯡꯒꯠꯇꯨꯅ ꯌꯦꯡꯉꯤ꯫ ꯄꯨꯡ 11 ꯍꯦꯜꯂꯝꯂꯤ꯫ "ꯏꯃꯥꯁꯤ ꯌꯥꯗꯗꯧꯔꯦꯅꯦ꯫ ꯊꯣꯏꯕ, ꯏꯃꯨꯡꯗ ꯊꯨꯅ ꯆꯪꯉꯁꯤ ꯂꯥꯎ꯫ ꯍꯦꯂꯣꯏ ꯑꯇꯣꯝꯕꯤ ꯃꯥꯜꯂꯤꯅꯦ ꯁꯨꯃꯥꯡꯗ ꯂꯦꯞꯂꯤꯕꯁꯦ꯫ ꯅꯪꯉꯣꯟꯗ ꯏꯟꯅꯔꯛꯄ ꯁꯣꯏꯗꯅ ꯑꯣꯏꯔꯝꯒꯅꯤ꯫" ꯆꯤꯡꯁꯥꯡꯉꯥꯟꯕ ꯃꯔꯣꯜ ꯃꯔꯤ ꯏꯐꯥꯏ ꯐꯥꯏꯅ, "ꯍꯦꯂꯣꯏ ꯅꯠꯇꯦ, ꯃꯤꯅꯦꯃꯤ꯫" ꯍꯦꯃꯥꯕꯇꯤꯗꯨ ꯍꯧꯖꯤꯛꯇꯗ ꯎꯔꯛꯏ ꯃꯆꯥꯅꯨꯄꯥꯒꯤ ꯃꯉꯛꯇ ꯁꯤꯔꯤꯕ ꯂꯩ ꯄꯔꯦꯡꯗꯨ꯫ ꯑꯗꯨꯒ ꯑꯃꯨꯛ ꯅꯨꯄꯤ ꯃꯆꯥꯗꯨꯗ ꯌꯦꯡꯉꯛꯄꯗ ꯃꯆꯥꯒ ꯆꯞ ꯃꯥꯟꯅꯕ ꯂꯩ ꯄꯔꯦꯡꯗꯨ ꯎꯕꯗ ꯑꯗꯨꯃꯛ ꯈꯪꯂꯦ, ꯀꯩꯅꯥ ꯀꯠꯄꯅꯤ ꯍꯥꯏꯕꯁꯦ꯫ ꯍꯦꯃꯥꯕꯇꯤ ꯑꯁꯥꯎꯕꯗꯨ ꯐꯥꯊꯕ ꯉꯝꯗ꯭ꯔꯦ, ꯀꯟꯅ ꯂꯥꯎꯔꯛꯂꯤ꯫ "ꯅꯨꯄꯤꯁꯦ ꯀꯅꯥꯅꯣ ꯊꯣꯏꯕ?" "ꯏꯃꯥꯁꯤ, ꯅꯨꯄꯤꯁꯤ꯫" ꯋꯥꯗꯨ ꯍꯥꯏꯕ ꯂꯣꯏꯕꯒ ꯅꯪꯗ꯭ꯔꯤꯉꯩ ꯍꯦꯃꯥꯕꯇꯤ ꯁꯥꯎꯅ ꯃꯆꯥꯒꯤ ꯈꯖꯥꯏꯗ ꯈꯨꯄꯥꯛꯅ ꯊꯥꯖꯤꯟꯗꯨꯅ ꯍꯥꯏꯔꯛꯏ, "ꯅꯪꯅ ꯇꯧꯔꯤꯕꯁꯦ ꯀꯩꯅꯣ? ꯍꯥ? ꯊꯣꯏꯕ, ꯅꯪꯅ ꯑꯁꯨꯛ ꯌꯥꯝꯅ ꯚꯥꯞ ꯇꯥꯗ꯭ꯔꯤꯕꯁꯤꯕꯨ ꯀꯩꯒꯤꯅꯣ ꯍꯥꯏꯕꯅꯤꯅꯦ?" ꯍꯦꯃꯥꯕꯇꯤꯅ ꯀꯟꯅ ꯂꯥꯎꯕꯗꯨ ꯇꯥꯕꯗꯒꯤ ꯏꯃꯨꯡꯗ ꯂꯩꯔꯝꯕ ꯀꯅꯟ ꯀꯨꯃꯥꯔ ꯑꯃꯗꯤ ꯏꯕꯦꯆꯥꯁꯨ ꯄꯥꯈꯠꯅ ꯃꯄꯥꯟꯗ ꯊꯣꯔꯛꯂꯤ꯫ ꯑꯗꯨꯕꯨ ꯍꯦꯂꯦꯅꯥꯗꯤ ꯇꯨꯝꯗꯨꯅ ꯂꯩ꯫ ꯃꯋꯥ ꯃꯄꯨꯔꯣꯏꯕ ꯍꯟꯖꯤꯜꯂꯛꯇ꯭ꯔꯤ ꯀꯥꯏꯅ ꯄꯥꯈꯠꯄꯤꯕ ꯅꯠꯇꯦ꯫ ꯃꯄꯥꯟꯗ ꯇꯧꯔꯝꯂꯤꯕꯗꯨ ꯎꯕꯗ ꯏꯃꯨꯡꯗꯒꯤ ꯄꯥꯈꯠꯅ ꯊꯣꯔꯛꯂꯤꯕ ꯑꯅꯤꯗꯨꯗꯤ ꯉꯛꯄꯅ ꯂꯣꯏꯈ꯭ꯔꯦ꯫ ꯏꯕꯦꯆꯥꯗꯤ ꯀꯔꯤꯁꯨ ꯍꯥꯏꯗꯅ ꯇꯨꯃꯤꯟ ꯂꯦꯞꯂꯤ꯫ ꯑꯗꯨꯕꯨ ꯀꯅꯟ ꯀꯨꯃꯥꯔꯗꯤ ꯃꯆꯥꯅꯨꯄꯥꯗ ꯑꯣꯟꯁꯤꯜꯂꯗꯨꯅ, "ꯊꯣꯏꯕ, ꯀꯔꯤꯅꯣ ꯇꯧꯔꯤꯕꯁꯤ? ꯅꯨꯄꯤ ꯃꯆꯥꯁꯤ ꯀꯅꯥꯅꯣ?" ꯆꯤꯡꯁꯥꯡꯉꯥꯟꯕ ꯉꯥꯎꯔꯤ ꯉꯥꯎꯔꯤ ꯍꯥꯏꯔꯛꯂꯤ꯫ "ꯄꯥꯕꯨꯡ, ꯑꯩ ꯅꯨꯄꯤꯁꯦ ꯀꯅꯥꯅꯣ ꯈꯪꯗꯦ꯫ ꯑꯩꯗꯤ..." ꯋꯥꯗꯨ ꯂꯣꯏꯕ ꯅꯪꯗ꯭ꯔꯤ, ꯀꯅꯟ ꯀꯨꯃꯥꯔꯅ ꯊꯠꯆꯤꯟꯈ꯭ꯔꯦ꯫ "ꯏꯃꯨꯡꯗ ꯐꯖꯅ ꯁꯤ ꯑꯅꯤꯃꯥꯏꯅ ꯈꯟꯅꯔꯁꯤ꯫ ꯂꯩꯀꯥꯏꯅ ꯇꯥꯔꯒ ꯐꯖꯕ ꯋꯥꯁꯨ ꯅꯠꯇꯦ꯫" ꯁꯨꯃꯥꯡꯗ ꯂꯦꯞꯇꯨꯅ ꯂꯩꯔꯤꯕꯤ ꯅꯨꯄꯤꯁꯤꯗ ꯑꯃꯨꯛ ꯑꯣꯟꯁꯤꯜꯂꯒ ꯃꯈꯥ ꯇꯥꯔꯛꯏ ꯀꯅꯟ ꯀꯨꯃꯥꯔꯅ꯫ "ꯏꯕꯦꯝꯃ, ꯂꯥꯎ, ꯏꯃꯨꯡꯗ ꯆꯪꯁꯤ꯫ ꯀꯣꯏꯒꯅꯨ꯫" ꯆꯤꯡꯂꯩ ꯁꯅꯥꯃꯥꯅ ꯃꯥꯡꯒꯣꯜ ꯀꯥꯔꯝꯗꯥꯏꯗ ꯂꯥꯏꯕꯛ ꯀꯠꯇꯨꯅ ꯀꯥꯔꯛꯏ꯫ ꯑꯗꯨꯒ ꯃꯀꯨ ꯃꯅꯦꯝ ꯑꯣꯏꯒꯗꯧꯔꯤꯕ ꯑꯅꯤꯗ ꯆꯤꯡꯁꯪ ꯉꯥꯟꯕꯅ ꯄꯥꯕꯨꯡ ꯏꯃꯥꯁꯤ ꯍꯥꯏꯅ ꯀꯧꯈꯤꯕꯗꯨ ꯇꯥꯍꯧꯕꯅ ꯋꯥꯈꯜ ꯂꯩꯕꯤ ꯆꯤꯡꯂꯩ ꯁꯅꯥꯅ ꯁꯥꯒꯩ ꯑꯁꯤ ꯅꯤꯡꯊꯦꯝꯆꯥ ꯃꯌꯨꯝꯅꯤ ꯍꯥꯏꯕ ꯈꯪꯂꯦ꯫ ꯑꯗꯨꯅ ꯃꯥꯁꯨ ꯃꯀꯨꯗ, "ꯄꯥꯕꯨꯡ, ꯑꯩꯈꯣꯏꯅ ꯁꯣꯏꯈꯤ ꯂꯥꯟꯈꯤꯕ ꯀꯌꯥ ꯌꯥꯎꯔꯕꯁꯨ ꯅꯆꯥꯅꯤ ꯈꯟꯅ ꯉꯥꯛꯄꯤꯌꯨ꯫" ꯑꯁꯤ ꯍꯥꯏꯗꯨꯅ ꯈꯨꯔꯨꯝꯃꯤ꯫ ꯀꯅꯟ ꯀꯨꯃꯥꯔꯅ ꯃꯃꯧꯕꯨ ꯍꯧꯒꯠꯄꯤꯗꯨꯅ ꯍꯥꯏꯔꯛꯏ, "ꯌꯥꯔꯦ, ꯌꯥꯔꯦ, ꯏꯃꯧꯁꯤꯗꯤ꯫" ꯆꯤꯡꯂꯩ ꯁꯅꯥꯗꯨ ꯍꯦꯃꯥꯕꯇꯤꯗ ꯑꯃꯨꯛ ꯑꯣꯟꯁꯤꯜꯂꯗꯨꯅ ꯈꯨꯔꯨꯝꯃꯤ꯫ "ꯏꯃꯥꯁꯤ, ꯑꯩꯈꯣꯏꯅ ꯁꯣꯏꯈꯤ ꯂꯥꯟꯈꯤꯕ ꯌꯥꯎꯔꯕꯁꯨ ꯉꯥꯛꯄꯤꯌꯨ꯫" ꯍꯦꯃꯥꯕꯇꯤꯗꯤ ꯁꯥꯎꯅ ꯈꯨꯝꯂꯛꯏ, "ꯃꯤꯒꯤ ꯅꯨꯄꯤ ꯂꯩꯔꯕ ꯅꯨꯄꯥꯁꯤꯗ ꯂꯩꯁꯤꯜꯂꯛꯑꯒ ꯉꯥꯛꯄꯤꯌꯨ ꯍꯥꯏꯁꯤꯕꯨ ꯀꯔꯤꯅꯣꯅꯦ, ꯏꯕꯦꯝꯃ?" ꯍꯥꯏꯔꯛꯂꯤꯕ ꯋꯥꯗꯨ ꯇꯥꯕꯗ ꯆꯤꯡꯂꯩ ꯁꯅꯥꯗꯨ ꯏꯉꯛ ꯉꯛꯅ ꯈꯣꯡꯐꯝ ꯈꯔ ꯇꯨꯡꯍꯜꯂꯤ꯫ ꯀꯅꯟ ꯀꯨꯃꯥꯔꯅ, "ꯌꯥꯔꯦ, ꯌꯥꯔꯦ, ꯃꯃꯥ, ꯏꯃꯨꯡꯗ ꯉꯥꯡꯅꯔꯁꯤ꯫" ꯆꯤꯡꯂꯩ ꯁꯅꯥ ꯅꯨꯡꯉꯥꯏꯇꯅ ꯏꯇꯞ ꯇꯞꯅ ꯍꯥꯏꯔꯛꯏ, "ꯄꯥꯕꯨꯡ, ꯏꯃꯥꯁꯦ, ꯑꯩꯗꯤ ꯌꯥꯝꯕꯨꯡꯁꯦ ꯀꯅꯥꯅꯣ ꯀꯔꯤꯅꯣ ꯍꯥꯏꯕ ꯈꯪꯖꯗꯦ꯫ ꯉꯁꯤ ꯏꯍꯥꯟ ꯍꯥꯟꯅ ꯊꯦꯡꯅꯕꯅꯤ꯫ ꯑꯩꯕꯨ ꯈꯨꯗꯣꯡꯊꯤꯕ ꯑꯃꯗꯒꯤ ꯌꯥꯝꯕꯨꯡꯅ ꯀꯟꯕꯤꯔꯛꯄꯅꯤ꯫ ꯑꯗꯨꯕꯨ ꯂꯩꯀꯥꯏ ꯃꯤꯌꯥꯝꯅ ꯂꯥꯟꯅ ꯈꯟꯗꯨꯅ ꯑꯩꯈꯣꯏ ꯑꯅꯤꯕꯨ ꯅꯝꯗꯨꯅ ꯀꯩꯅꯥ ꯀꯠꯄꯤꯕꯅꯤ꯫" "ꯍꯩ, ꯇꯧꯉꯝꯕꯤ! ꯅꯆꯤꯟ ꯊꯤꯒꯅꯨꯅꯦ꯫ ꯃꯤꯒꯤ ꯅꯨꯄꯥ ꯐꯥꯕꯤ꯫ ꯉꯁꯤꯈꯛ ꯊꯦꯡꯅꯕꯤ ꯅꯪꯅ ꯏꯆꯥ ꯅꯨꯄꯥꯁꯤꯗ ꯌꯥꯝꯕꯨꯡ ꯍꯥꯏꯅ ꯍꯦꯛꯇ ꯀꯝꯗꯧꯅ ꯀꯧꯔꯤꯕꯅꯣ, ꯍꯥ?" ꯆꯤꯡꯂꯩ ꯁꯅꯥ ꯌꯥꯝ ꯏꯪꯅ ꯈꯨꯝꯂꯛꯏ, "ꯌꯥꯝꯕꯨꯡꯅ ꯍꯧꯖꯤꯛ ꯄꯥꯕꯨꯡꯒ ꯏꯃꯥꯁꯤꯒꯗ ꯀꯧꯈꯤꯕ ꯃꯤꯡꯒꯧꯗꯣ ꯇꯥꯖꯍꯧꯕꯅ ꯁꯥꯒꯩ ꯑꯁꯤ ꯅꯤꯡꯊꯦꯝꯆꯥꯅꯤ ꯈꯟꯖꯗꯨꯅ ꯀꯧꯖꯕꯅꯤ꯫" ꯀꯅꯟ ꯀꯨꯃꯥꯔꯗꯤ ꯄꯨꯡꯄꯦꯟ ꯄꯦꯟꯕ ꯍꯥꯏꯕꯗꯨ ꯑꯣꯏꯔꯦ ꯆꯤꯡꯂꯩ ꯁꯅꯥꯒꯤ ꯃꯑꯣꯡꯗꯨꯗ꯫ ꯃꯆꯥꯅꯨꯄꯥꯅ ꯅꯨꯄꯤ ꯂꯩ ꯂꯩꯅ ꯅꯨꯄꯤ ꯑꯃꯁꯨ ꯄꯨꯔꯛꯑꯦ ꯍꯥꯏꯅ ꯁꯥꯎꯒꯠꯂꯝꯕꯗꯣ ꯅꯨꯄꯤꯁꯤꯒꯤ ꯈꯣꯡꯒꯨꯟ ꯇꯥꯕ ꯃꯇꯧꯗꯨ ꯎꯕꯗꯒꯤ ꯑꯁꯥꯎꯕ ꯈꯔ ꯐꯔꯛꯂꯦ꯫ ꯃꯥꯅ ꯄꯥꯝꯖꯕ ꯃꯃꯧꯗꯨ ꯊꯣꯛꯏ, ꯂꯦꯝꯅ ꯃꯥꯡꯍꯟꯕ ꯌꯥꯗꯦ ꯈꯟꯈ꯭ꯔꯦ꯫ ꯍꯩ, ꯃꯃꯥ, ꯏꯕꯦꯆꯥ, ꯅꯣꯏ ꯀꯩꯗꯧꯔꯤ? ꯏꯃꯧꯁꯤ ꯏꯃꯨꯡꯗ ꯄꯨꯁꯤꯜꯂꯨꯅꯦ꯫ ꯃꯆꯥꯅꯨꯄꯥꯗ ꯑꯃꯨꯛ ꯑꯣꯟꯁꯤꯟꯗꯨꯅ, ꯊꯣꯏꯕ, ꯏꯃꯧꯁꯤ ꯅꯪꯒꯤ ꯍꯥꯟꯅꯒꯤ ꯀꯥꯗꯨꯗ ꯆꯪꯃꯤꯟꯅꯔꯣ꯫ ꯆꯤꯡꯁꯥꯡꯉꯥꯟꯕ ꯀꯔꯤꯁꯨ ꯈꯨꯝꯗ ꯇꯨꯃꯤꯟꯅ ꯂꯦꯞꯂꯤ꯫ ꯆꯤꯡꯂꯩꯁꯅꯥꯁꯨ ꯃꯕꯨꯛꯅꯤꯡ ꯅꯨꯡꯁꯤꯅ ꯃꯤꯠꯂꯨꯗ ꯄꯤꯔꯥꯡ ꯁꯤꯟꯊꯅ ꯍꯥꯏꯔꯛꯂꯤ, "ꯄꯥꯕꯨꯡ, ꯅꯃꯧꯕꯨ ꯋꯥꯔꯧꯕꯤꯒꯅꯨ꯫ ꯑꯩꯅ ꯃꯔꯝ ꯑꯣꯏꯗꯨꯅ ꯅꯨꯡꯉꯥꯏꯅ ꯂꯩꯔꯝꯕ ꯏꯃꯨꯡ ꯑꯁꯤ ꯀꯥꯏꯕꯗꯤ ꯑꯩꯒꯤ ꯄꯥꯞ ꯂꯥꯡꯁꯤꯟꯕ ꯑꯣꯏꯅ ꯊꯣꯛꯀꯅꯤ꯫ ꯑꯗꯨꯅ ꯅꯃꯧ ꯆꯠꯆꯔꯒꯦ꯫" ꯑꯁꯤ ꯍꯥꯏꯗꯨꯅ ꯈꯣꯡꯐꯝꯗꯨ ꯃꯅꯤꯡꯂꯣꯝꯗ ꯍꯟꯗꯨꯅ ꯊꯥꯡꯕ ꯍꯧꯏ꯫